ꯀꯃꯥꯏꯅ ꯇꯧꯒꯦ ꯑꯗꯨ ꯕ꯭ꯔꯁꯇꯣ? ꯍꯥꯏ ꯃꯌꯥꯝ꯫ ꯃꯌꯥꯝ, ꯍꯧꯖꯤꯛꯁꯦ ꯄꯨꯡ 6 ꯇꯥꯔꯦ꯫ ꯑꯩ ꯕꯖꯥꯔ ꯆꯠꯇꯣꯏꯅꯦꯕ, ꯃꯣꯏ ꯑꯅꯤꯁꯦ ꯊꯣꯡ ꯂꯣꯟꯁꯤꯜꯂꯝꯃꯒ꯫ ꯕꯖꯥꯔ ꯆꯠꯇꯣꯏꯁꯦ ꯆꯠꯇꯕ ꯌꯥꯗꯅ ꯆꯠꯂꯦ ꯍꯧꯖꯤꯛ ꯕꯖꯥꯔꯁꯦ ꯁꯟꯗꯥꯗ꯫ ꯑꯌꯨꯛꯇꯇ ꯆꯠꯂꯦꯕ ꯕꯖꯥꯔꯁꯦ, ꯑꯗꯣ ꯉꯁꯤꯗꯤ ꯁꯟꯗꯥꯗ ꯆꯠꯄ ꯇꯥꯔꯦ꯫ ꯅꯍꯥꯟꯗꯩꯅ ꯅꯨꯡꯁꯥ ꯁꯥꯏ ꯁꯥꯏ ꯍꯥꯏꯅ ꯑꯌꯨꯛꯇ ꯆꯠꯇꯕ, ꯑꯗꯨꯒ ꯉꯁꯤꯅ ꯑꯃꯨꯛ ꯑꯌꯨꯛꯇ ꯅꯣꯡ ꯆꯨꯔꯦ ꯐꯖꯅ, ꯑꯗꯨꯅ ꯕꯖꯥꯔ ꯆꯠꯍꯧꯗ꯭ꯔꯦ꯫ ꯑꯗꯣ ꯑꯩꯈꯣꯏꯒꯤ ꯆꯦꯡ ꯂꯩꯇꯕ, ꯆꯦꯡ ꯂꯩꯇ꯭ꯔꯦ ꯑꯩꯈꯣꯏ ꯍꯧꯖꯤꯛ ꯅꯨꯡꯗꯥꯡ ꯆꯥꯅꯤꯡꯉꯥꯏ ꯂꯩꯇꯕ, ꯍꯥꯏꯗꯤ ꯑꯗꯨꯝ ꯆꯦꯡꯐꯨꯗꯕꯨꯗꯤ ꯌꯥꯎꯔꯤꯕ, ꯑꯗꯣ ꯑꯩꯅ ꯈꯣꯠꯇꯅꯅꯦ, ꯍꯥꯏꯗꯤ ꯄꯨꯟꯁꯤꯜꯂꯒ ꯊꯣꯡꯕꯗꯣ ꯊꯣꯡꯅꯤꯡꯗ꯭ꯔꯕ꯫ ꯑꯩꯅ ꯃꯄꯥ ꯂꯥꯛꯄ ꯅꯪꯒꯗ꯭ꯔꯥ ꯍꯥꯏꯅ ꯈꯟꯕ, ꯃꯄꯥꯁꯦ ꯗꯦꯠ 21ꯗ ꯂꯥꯛꯇꯣꯏꯅꯦꯕ, ꯑꯗꯨꯅ ꯑꯩꯅ ꯗꯦꯠ 21ꯗ ꯂꯥꯛꯑꯒ ꯑꯩꯅ ꯄꯨꯟꯅ ꯂꯧꯔꯒꯦ ꯍꯥꯏꯅ ꯇꯧꯕ ꯆꯦꯡꯗꯣ꯫ ꯑꯩꯗꯣ ꯆꯦꯡ ꯂꯧꯕꯁꯦ ꯕꯦꯒ ꯑꯃꯃꯝ ꯂꯧꯔꯦꯕꯅꯦ, 25 ꯀꯦꯖꯤꯒꯤꯗꯣ, ꯑꯗꯨ ꯑꯃꯃꯝ ꯂꯧꯔꯦꯕ꯫ ꯑꯗꯣ ꯃꯃꯥꯡꯗ ꯂꯥꯛꯑꯝꯕꯗꯣ ꯑꯥꯒꯁꯇꯀꯤ 15ꯗ ꯍꯟꯈ꯭ꯔꯤꯅꯦꯕ, ꯑꯗꯨ 13ꯗꯔ 14ꯗꯔ ꯑꯩꯁꯨ ꯕꯦꯒ ꯑꯅꯤꯗꯤ ꯂꯧꯍꯧꯕꯅꯦꯕ, ꯑꯗꯨ ꯕꯦꯒ ꯑꯅꯤꯗꯣ ꯂꯣꯏꯊꯣꯛꯈ꯭ꯔꯦ꯫ ꯑꯗꯣ ꯑꯩꯁꯨ ꯕꯦꯒ ꯑꯃꯗꯨꯗꯤ ꯄꯨꯔꯛꯄꯁꯨ ꯉꯝꯃꯣꯏ, ꯑꯗꯨꯅ ꯈꯔꯇ ꯀꯦꯖꯤ 10, 12ꯃꯨꯛ ꯄꯨꯔꯛꯑꯅꯦꯕ ꯗꯦꯠ 21 ꯐꯥꯎ ꯆꯠꯅꯕꯒꯤ, ꯑꯗꯨꯒ ꯃꯄꯥ ꯂꯥꯛꯑꯒ ꯑꯃꯨꯛ ꯕꯦꯒ ꯑꯣꯏꯅ ꯂꯧꯔꯁꯨꯅꯦ꯫ ꯑꯗꯣ ꯃꯤꯕꯨꯗꯤ ꯂꯩꯌꯦꯕ, ꯑꯗꯣ ꯍꯥꯏꯔꯁꯨ ꯃꯣꯏꯕꯨꯗꯤ ꯆꯠꯄꯤꯒꯦꯅ ꯍꯥꯏꯔꯛꯀꯅꯦꯕ꯫ ꯑꯗꯣ ꯇꯜꯂꯕ ꯑꯩꯅ ꯑꯗꯨꯝ ꯑꯩꯅ ꯉꯝꯕ ꯈꯔꯁꯤꯗ ꯄꯨꯔꯛꯑꯒꯦ꯫ ꯀꯨꯏꯁꯨ ꯀꯨꯏꯗ꯭ꯔꯦ, ꯉꯁꯤꯗꯤ ꯗꯦꯠ 13ꯅꯤꯅ, ꯉꯁꯤꯗꯤ ꯗꯦꯠ 13ꯅꯦꯕ꯫ ꯑꯗꯨꯒ ꯌꯥꯝꯃꯛꯇ꯭ꯔꯦ꯫ ꯑꯗꯣ ꯑꯗꯨꯝ ꯃꯄꯥ ꯂꯥꯛꯑꯒ ꯕꯦꯒ ꯑꯃ ꯂꯧꯔꯅꯤ꯫ ꯑꯗꯣ ꯁꯟꯗꯥꯗꯤ ꯇꯥꯔꯦ, ꯑꯗꯨꯏꯁꯨ ꯍꯧꯖꯤꯛꯁꯦ ꯅꯣꯡ ꯍꯥꯡꯈ꯭ꯔꯦꯕ, ꯑꯗꯨꯅ ꯅꯣꯡ ꯍꯥꯡꯉꯝꯃꯤꯅ ꯑꯩꯅ ꯆꯦꯡꯁꯦ ꯂꯧꯔꯨꯔꯒꯦꯅ ꯇꯧꯕ꯫ ꯑꯗꯣ ꯑꯌꯨꯛꯇ ꯆꯠꯀꯦꯅ ꯇꯧꯕꯁꯨꯅꯦ, ꯑꯩꯗꯤ ꯅꯍꯥꯟꯗꯩꯁꯨ ꯁ꯭ꯀꯨꯜ ꯍꯥꯡꯉꯛꯑꯕꯅꯤꯅ ꯏꯆꯥꯅꯤꯄꯥꯒꯤ ꯑꯌꯨꯛꯇ ꯑꯩꯅ ꯄꯔꯨ ꯄꯨꯔꯒ ꯆꯠꯄꯁꯦ ꯉꯝꯗꯦꯕ, ꯆꯦꯡꯗꯨꯁꯨ ꯄꯨꯔꯛꯀꯗ꯭ꯔꯥ, ꯑꯗꯩꯗꯤ ꯑꯇꯣꯞꯄ ꯄꯣꯠ ꯆꯩꯁꯨ ꯌꯥꯎꯔꯛꯑꯗꯤ ꯅꯨꯡꯉꯥꯏꯇꯦꯅ ꯑꯩꯅ ꯃꯣꯏ ꯑꯅꯤꯁꯦ ꯊꯝꯍꯧꯔꯗꯤ ꯐꯕ, ꯑꯗꯣ ꯁꯟꯗꯦꯒ ꯌꯧꯔꯗꯤ, ꯁꯦꯇꯔꯗꯦꯒ ꯌꯧꯔꯗꯤ ꯈꯔꯁꯨ ꯐꯒꯗ꯭ꯔꯥ ꯍꯥꯏꯅ ꯈꯟꯕ, ꯑꯗꯣ ꯑꯣꯛꯇ꯭ꯔꯦ꯫ ꯑꯗꯣ ꯍꯧꯖꯤꯛꯁꯦ ꯊꯣꯡꯅꯕꯕꯨꯗꯤ ꯑꯗꯨꯝ ꯂꯩ, ꯑꯗꯨ ꯑꯣꯏꯒꯁꯨ ꯑꯩꯅ ꯅꯨꯡꯉꯥꯏꯇ꯭ꯔꯦ, ꯁꯨꯝ ꯂꯧꯔꯅꯤ꯫ ꯑꯌꯨꯛꯇ ꯑꯣꯏꯔꯁꯨ ꯆꯠꯄꯁꯨ ꯉꯝꯃꯣꯏ, ꯍꯌꯦꯡꯗꯤ ꯐ꯭ꯔꯥꯏꯗꯦꯅꯤꯅ ꯑꯃꯨꯛ ꯃꯥꯗꯤ ꯁ꯭ꯀꯨꯜ ꯆꯠꯀꯅꯦꯕ꯫ ꯑꯗꯨꯅ ꯑꯃꯨꯛ ꯁ꯭ꯀꯨꯜ ꯂꯩꯔꯤꯕꯅꯤꯅ ꯍꯪꯆꯤꯠ ꯑꯃꯨꯛ ꯌꯧꯔꯗꯤ ꯆꯦꯡꯁꯦ ꯀꯩꯅꯣ ꯇꯧꯔꯔꯣꯏ꯫ ꯑꯗꯨꯅ ꯍꯧꯖꯤꯛ ꯂꯧꯊꯣꯛꯎꯔꯒꯦ꯫ ꯃꯣꯏ ꯃꯆꯤꯟ ꯃꯅꯥꯎ ꯑꯅꯤꯁꯦ ꯂꯣꯛ ꯇꯧꯔ ꯊꯝꯃꯝꯗꯣꯏꯅꯤ꯫ ꯑꯗꯣ ꯍꯧꯖꯤꯛꯁꯦ ꯃꯝꯃꯦ, ꯄꯨꯡ 6, ꯍꯧꯖꯤꯛ ꯄꯨꯡ 6ꯀ ꯃꯤꯅꯤꯠ 15ꯃꯨꯛ ꯇꯥꯔꯦꯕ꯫ ꯑꯗꯣ ꯃꯝꯃꯦ ꯍꯧꯖꯤꯛꯁꯦ ꯐꯖꯅ꯫ ꯑꯗꯨꯁꯨ ꯑꯩ ꯄ꯭ꯔꯞ ꯄ꯭ꯔꯞ ꯆꯠꯊꯣꯛꯎꯔꯒ ꯆꯦꯡ ꯈꯔꯒ ꯄꯣꯠ ꯆꯩ ꯈꯔꯒ ꯂꯩꯔꯛꯀꯅꯤ꯫ ꯍꯥ? ꯕ꯭ꯔꯁ꯫ ꯃꯥꯗꯤ ꯑꯩ ꯆꯪꯉꯛꯄꯒ ꯑꯆꯥꯄꯣꯠ ꯍꯟꯈꯔꯦ꯫ ꯍꯥ? ꯅꯪ ꯕ꯭ꯔꯁ ꯇꯧꯗꯣꯏꯔꯣ? ꯀꯃꯥꯏꯅ ꯇꯧꯒꯦ ꯑꯗꯣ ꯕ꯭ꯔꯁꯇꯣ? ꯑꯗꯨꯃꯥꯏꯅ ꯇꯧꯔꯦ? ꯃꯥꯗꯤ ꯑꯆꯥꯄꯣꯠ ꯍꯜꯂꯤꯅꯦꯕ, ꯑꯆꯥꯄꯣꯠ ꯌꯥꯎꯕ꯭ꯔꯥ ꯍꯥꯏꯅ꯫ ꯃꯥ ꯑꯆꯥꯄꯣꯠ ꯄꯨꯔꯛꯏ ꯅꯪꯒꯤ꯫ ꯕꯥꯕꯨꯒꯤ ꯋꯥꯠꯁꯨ ꯄꯨꯔꯛꯏ, ꯋꯥꯠꯁꯨ ꯄꯨꯔꯛꯏ꯫ ꯁꯦ ꯊꯝꯃꯣꯁꯦ꯫ ꯑꯁ, ꯁꯣꯝꯗ ꯄꯨꯈ꯭ꯔꯁꯤ꯫ ꯑꯣꯏ ꯃꯥ꯫ ꯆꯦꯡ ꯂꯧ ꯆꯠꯄꯗ ꯃꯥꯏꯒ ꯊꯨꯒꯥꯏꯕꯤꯔꯛꯑꯦ ꯑꯣꯇꯣꯅ꯫ ꯁꯤꯁꯦ ꯑꯩꯅ ꯕꯔꯒꯔꯒꯤ ꯑꯩꯈꯣꯏꯒꯤ ꯀꯩꯅꯣꯗꯣ, ꯄꯥꯎꯗꯣ ꯊꯤꯕꯅꯦꯕ꯫ ꯐꯪꯉꯛꯇ꯭ꯔꯦ, ꯑꯗꯨꯝ ꯑꯁꯤꯁꯦ ꯑꯣꯏꯅ ꯐꯪꯉꯦ, ꯄꯥꯎ ꯔꯨꯇꯤꯁꯦ꯫ ꯑꯗꯒꯤ ꯁꯤꯒ, ꯑꯗꯒꯤ ꯁꯤ ꯄꯣꯠꯁꯦ ꯂꯩꯔꯛꯄꯅꯦ꯫ ꯑꯁꯤꯅ ꯀꯔꯤꯅꯣꯅꯦ? ꯑꯣ, ꯁꯤꯡꯅꯤ꯫ ꯐꯗꯤꯒꯣꯝꯒ꯫ ꯑꯗꯣ ꯑꯁꯤꯅꯦꯕ ꯃꯌꯥꯝ ꯄꯥꯅꯤꯄꯨꯔꯤꯒꯤ ꯑꯩꯅ ꯃꯁꯥꯂꯥ ꯍꯥꯏꯗꯣ꯫ ꯑꯁꯤꯗꯅꯦ ꯏꯁꯤꯡ ꯈꯔ ꯍꯥꯞꯄꯒ ꯑꯁꯤꯒꯤ ꯃꯍꯤꯁꯦ, ꯑꯁꯤ ꯃꯅꯨꯡꯗ ꯃꯁꯥꯂꯥ ꯌꯥꯎꯔꯤꯅꯦꯕ꯫ ꯑꯗꯣ ꯅꯩꯔꯒꯅꯦ ꯑꯗꯨꯝ ꯌꯥꯔꯦꯕ꯫ ꯑꯩꯈꯣꯏꯅ ꯍꯥꯞꯅꯤꯡꯉꯒ ꯍꯦꯟꯅ ꯁꯤꯟꯕꯗꯣ ꯄꯥꯝꯃꯒ ꯂꯦꯕꯨ ꯃꯍꯤ ꯅꯩꯁꯜꯂꯦ, ꯂꯦꯕꯨ ꯃꯍꯤꯗꯣ ꯈꯔ ꯍꯥꯞꯄꯦ꯫ ꯑꯗꯨꯒ ꯕꯨꯟꯗꯤ ꯁꯨꯝ ꯍꯥꯞꯅꯤꯡꯕ, ꯄꯨꯗꯤꯅꯥ ꯍꯥꯞꯅꯤꯡꯕ ꯑꯗꯨ ꯃꯊꯛꯇ ꯑꯗꯨꯝ ꯂꯩꯔꯦ꯫ ꯁꯨꯝ ꯍꯦꯟꯅ ꯍꯥꯎꯅꯤꯡꯕ ꯑꯣꯏꯔꯒꯗꯤ ꯃꯥꯏ ꯃꯁꯥꯂꯥꯁꯤꯅ ꯑꯗꯨꯝ ꯑꯩꯈꯣꯏꯗꯤ ꯌꯥꯏꯑꯕ꯫ ꯃꯁꯥꯂꯥꯁꯤꯗ ꯁꯨꯝ ꯑꯁꯤ ꯃꯁꯥꯂꯥꯁꯦ ꯇꯪꯈꯥꯏꯃꯨꯛ ꯍꯥꯞꯄꯗꯤ ꯑꯅꯤꯔꯛꯀ ꯁꯨꯝ ꯊꯛꯅꯩꯌꯦꯕ꯫ ꯑꯁꯦ ꯂꯨꯄꯥ 10ꯅꯤ꯫ ꯑꯁꯦ ꯑꯩꯒꯤꯗꯤ ꯂꯩꯌꯦꯕꯀꯣ, ꯑꯩ ꯄꯦꯀꯦꯠ ꯑꯃꯅ ꯑꯅꯤꯔꯛ ꯆꯥꯅꯕꯅꯦ, ꯑꯩꯒꯤ ꯂꯩꯌꯦꯕ꯫ ꯑꯗꯣ ꯑꯀꯥꯏꯕꯗꯣ ꯑꯩꯅ ꯅꯨꯡꯉꯥꯏꯇꯅꯅꯦ, ꯑꯁꯦ ꯑꯃꯈꯛꯀ ꯂꯩꯔꯛꯏꯅꯤꯁꯦ, ꯑꯩꯒꯤ ꯐ꯭ꯔꯦꯟꯒꯤꯅꯤ, ꯃꯊꯛꯇ ꯄꯤꯔꯨꯗꯣꯏꯅꯤ꯫ ꯑꯁꯤꯁꯦ ꯁꯣꯅꯨꯁꯦ ꯄꯤꯔꯨꯔꯣꯁꯦ꯫ ꯑꯗꯩꯗꯤ ꯑꯁꯤꯅ ꯆꯦꯡ ꯂꯩꯔꯦ꯫ ꯑꯁ, ꯆꯦꯡ ꯊꯥꯡꯉꯛꯄꯗ ꯋꯥꯏꯍꯦ꯫ 12 ꯀꯦꯖꯤꯅꯤ, ꯀꯦꯖꯤ 12ꯅꯤ꯫ ꯑꯩ ꯕꯦꯒꯁꯦ ꯀꯥꯟꯅꯩ, ꯑꯁꯤꯁꯤꯅ ꯀꯟꯕꯅꯤꯅꯅꯦ, ꯑꯁꯨꯝ ꯀꯛꯇꯔꯦ꯫ ꯁꯤ ꯀꯣꯟꯅ ꯆꯦꯡꯕꯨꯗ ꯍꯩꯖꯤꯜꯂꯅꯤ꯫ ꯃꯟꯕꯒꯤꯗꯤ ꯀꯔꯤꯝ ꯃꯊꯧ ꯇꯥꯗꯦꯕ ꯆꯦꯡꯁꯦ꯫ ꯑꯁꯤꯒꯁꯦ ꯄꯔꯨꯏ ꯃꯃꯥꯡꯗꯒ ꯄꯨꯊꯣꯛꯑꯔꯣꯏ꯫ ꯔꯥꯡꯒꯁꯦ ꯁꯦꯒꯥꯏꯕꯤꯔꯨꯔꯗꯤ ꯄꯨꯡꯆꯥꯏ ꯆꯥꯏꯈ꯭ꯔꯅꯤ꯫ ꯑꯗꯣ ꯄꯔꯨꯒꯤ ꯘꯔꯤ ꯌꯦꯡꯃꯤꯟꯅꯔꯁꯤ ꯂꯥꯎ꯫ ꯘꯔꯤ ꯄꯣꯔꯛꯑꯦ ꯃꯃꯥꯅ꯫ ꯑꯩꯈꯣꯏ ꯄꯔꯨꯒꯤ ꯉꯁꯤ ꯋꯥꯠꯆ ꯂꯥꯛꯑꯦ꯫ ꯃꯥꯒꯤ ꯅꯍꯥꯟꯗꯒꯤ ꯃꯥꯅ ꯘꯔꯤ ꯉꯥꯏꯅ ꯂꯩꯖꯕꯗꯣ, ꯑꯗꯣ ꯉꯁꯥꯏꯅ ꯂꯥꯛꯑꯦꯕ ꯃꯥ ꯇꯨꯝꯃꯤꯉꯩꯗ꯫ ꯑꯗꯣ ꯑꯩ ꯃꯉꯣꯟꯗ ꯌꯦꯡꯍꯟꯗ꯭ꯔꯤꯑꯕ꯫ ꯃꯉꯣꯟꯗ ꯑꯩꯅ ꯍꯥꯏꯕ, ꯀꯩꯅꯣ, ꯑꯩ ꯍꯧꯖꯤꯛ ꯃꯃꯥ ꯕꯖꯥꯔ ꯆꯠꯄ ꯃꯇꯝꯗ ꯂꯩꯔꯛꯇꯣꯏꯅꯦꯅ꯫ ꯑꯗꯣ ꯍꯧꯖꯤꯛ ꯀꯥꯏꯔꯁꯤ ꯃꯌꯥꯝ ꯃꯃꯥꯡꯗ, ꯑꯗꯨꯒ ꯌꯦꯡꯉꯁꯤ ꯑꯩꯈꯣꯏ ꯄꯔꯨ ꯀꯃꯥꯏꯅ ꯇꯧꯏ ꯌꯦꯡꯁꯤ, ꯃꯥꯒꯤ ꯋꯥꯠꯆꯇꯣ ꯂꯧꯊꯣꯔꯛꯄ ꯃꯇꯝꯗ꯫ ꯏꯟꯁꯤ, ꯑꯩꯈꯣꯏ ꯄꯔꯨꯒꯤ ꯋꯥꯠꯆꯇꯣ ꯑꯣꯟꯂꯥꯏꯟꯗꯒꯤ ꯀꯩꯅꯣ ꯇꯧꯈꯤꯕꯗꯣ, ꯃꯌꯥꯝꯕꯒ ꯄꯨꯟꯅ ꯇꯧꯈꯤꯅꯤ꯫ ꯍꯥ? ꯃꯌꯥꯝꯕꯒ ꯄꯨꯟꯅ ꯇꯧꯈꯤꯕꯅꯦꯕ꯫ ꯃꯥꯏꯁꯦ ꯂꯥꯛꯇꯕꯗꯣ ꯃꯥ ꯁꯨꯛꯇꯣꯔꯛꯑꯦꯕ, ꯁꯥꯎꯒꯠꯂꯛꯑꯦꯕ, ꯅꯨꯡꯇꯤꯒꯤ ꯑꯩꯉꯣꯟꯗ ꯍꯪꯉꯦ꯫ ꯏꯁꯣꯔ ꯆꯥꯟꯅ ꯉꯁꯤꯗꯤ ꯂꯥꯛꯑꯦ꯫ ꯍꯥ? ꯑꯦ, ꯃꯃꯥ ꯂꯧꯊꯣꯛꯈ꯭ꯔꯒꯦꯅ꯫ ꯁꯤ ꯂꯩꯔꯦ ꯑꯩꯈꯣꯏ ꯄꯔꯨꯒꯤꯗꯣ, ꯑꯩ ꯍꯥꯡꯗꯣꯔꯛꯑꯒꯦ꯫ ꯌꯦꯡꯅꯤꯡꯕꯅ ꯂꯣꯏꯔꯦ꯫ Ben 10꯫ Ben 10꯫ Babu, Ben 10. Baba, Baba, na, Ben 10, what? ꯊꯨꯒꯥꯏꯔꯁꯤ꯫ ꯑꯣꯏꯃꯥ, ꯃꯃꯥꯏ ꯍꯔꯥꯎ ꯈꯨꯍꯥꯎꯁꯦ ꯎꯔꯦ꯫ Yeah, Ben 10. ꯑꯦ, ꯃꯉꯛ ꯀꯩꯅꯣꯝꯃꯤ꯫ Yeah, Ben 10. Baba. Ben 10. Yeah, Ben 10. Ben 10. What? ꯁꯤꯔꯁꯤꯅ? Yeah. ꯑꯩꯈꯣꯏ ꯄꯔꯨꯒꯤ Ben 10 ꯋꯥꯠꯆ ꯂꯥꯛꯑꯦ꯫ ꯃꯥ ꯍꯔꯥꯎꯕꯒꯤ ꯆꯥꯡꯁꯦ꯫ Yeah. ꯁꯦ, ꯃꯥ ꯊꯨꯒꯥꯏꯔꯛꯑꯒꯦ, ꯁꯦ, ꯊꯨꯒꯥꯏꯔꯛꯑꯒꯦ꯫ Ben 10. ꯋꯥꯎ, ꯑꯣꯏꯃꯥ꯫ ꯁꯤꯗꯤ ꯏꯔꯣꯏ ꯑꯗꯨꯃꯥꯏꯅ ꯇꯧꯏ, ꯗꯥꯗꯥ ꯂꯥꯎꯏꯅꯦ꯫ ꯁꯦ, ꯁꯤꯕꯤꯔꯒꯦ, ꯃꯃꯥ ꯁꯤꯕꯤꯔꯒꯦ꯫ ꯃꯩꯒ ꯉꯥꯜꯂꯦ ꯃꯥꯒꯤ ꯀꯩꯅꯣꯁꯤꯗꯤ, ꯘꯔꯤꯁꯤꯗꯤ꯫ Babu, what? Projector. ꯁꯦ, ꯁꯤꯕꯤꯔꯒꯦ, ꯁꯦ, ꯃꯃꯥ ꯁꯤꯕꯤꯔꯒꯦ꯫ ꯁꯣꯝꯗ, ꯁꯣꯝꯗ, ꯁꯣꯝꯗ꯫ ꯃꯥꯍꯤꯔꯀꯤ ꯁꯦꯡꯉꯛꯄ꯭ꯔꯣ ꯅꯪ? ꯐꯖꯕ꯭ꯔꯥ? अच्छा है। ꯋꯥꯎ꯫ ꯆꯦꯡ ꯀꯦꯖꯤ 12ꯒ ꯂꯩꯔꯦ꯫ ꯑꯗꯩ ꯄꯣꯠ ꯆꯩ ꯈꯔꯒ ꯂꯩꯔꯦ꯫ ꯑꯗꯨꯒ ꯑꯣꯇꯣꯅ ꯊꯦꯡꯒꯥꯏꯗꯅ ꯃꯥꯒꯤ ꯌꯦꯡꯉꯨ ꯄꯨꯈꯠꯂꯤꯁꯦ ꯌꯦꯡꯉꯨ꯫ ꯎꯕ꯭ꯔꯥ? ꯁꯔꯨꯁꯦ ꯒꯛ ꯂꯥꯎꯅ ꯊꯦꯡꯒꯥꯏꯈ꯭ꯔꯦꯕ, ꯄꯣꯝꯐꯜꯂꯦ꯫ ꯉꯥꯏꯍꯥꯛꯇꯪꯗꯤꯕꯣ ꯎꯪꯕꯅꯤ꯫ ꯑꯍꯟ ꯑꯣꯏꯔꯕꯅꯤꯅ ꯀꯞꯇꯕꯩ ꯋꯥꯔꯤꯇ ꯉꯥꯏꯔꯦ꯫ ꯂꯧꯊꯣꯛꯑꯁꯤ ꯂꯥꯛꯑꯣ꯫ Ben 10. ꯁꯤ ꯍꯥꯞꯆꯤꯜꯂꯣ꯫ ꯀꯣꯏꯕ ꯆꯠꯄ ꯃꯇꯝꯗ ꯁꯤꯗꯣꯏꯅꯤ꯫ ꯒꯥꯎꯗ꯫ ꯒꯥꯎ ꯆꯠꯄꯗ꯫ ꯑꯥꯟꯇꯤ ꯋꯥꯎ, ꯑꯥꯟꯇꯤ ꯋꯥꯠ? ꯑꯥꯟꯇꯤ ꯋꯥꯎ ꯍꯥꯏꯒꯗꯣꯏꯅꯤ꯫ ꯕꯥꯕꯥ ꯋꯥꯠ? ꯕꯥꯕꯥ ꯋꯥꯠ? ꯃꯥꯏ ꯕ꯭ꯔꯁ ꯄꯤꯡꯛ ꯀꯂꯔꯒꯤ ꯑꯃ꯫ ꯃꯃꯥ, ꯁꯤ ꯀꯔꯤ ꯀꯂꯔꯅꯣ? ꯄꯤꯡꯛ꯫ ꯄꯤꯟ꯫ ꯂꯧꯊꯣꯛꯈꯤꯒꯦ, ꯑꯩ ꯌꯥꯈ꯭ꯔꯦ꯫ ꯃꯥ ꯀꯣꯏꯕ ꯆꯠꯄꯗ ꯁꯤꯕꯤꯒꯦ, ꯁꯤꯗꯣꯏꯅꯤ ꯍꯥꯏꯅ ꯍꯥꯏꯕꯗꯨꯗ ꯌꯥꯊꯣꯛꯈ꯭ꯔꯦ꯫ ꯃꯃꯤ, ꯕꯦꯟ 10꯫ ꯕꯦꯟ 10꯫ ꯑꯉꯥꯡꯒꯤ ꯍꯔꯥꯎꯅꯕꯅꯤ ꯑꯣꯏ, ꯃꯥ ꯏꯔꯣꯏ ꯑꯗꯨꯃꯥꯏꯅ ꯇꯧꯋꯤ, ꯃꯃꯥꯏꯒ ꯁꯨꯝ ꯆꯥꯎꯋꯤ꯫ ꯔꯥꯁꯤꯒ ꯌꯥꯎꯗꯦ, ꯑꯗꯨꯝ ꯃꯥꯁꯨ ꯍꯔꯥꯎꯖꯕꯒꯤ ꯃꯥꯅ ꯄꯥꯝꯃꯦ ꯈꯟꯖꯕꯗꯣ ꯃꯅꯤꯡ ꯊꯨꯡꯍꯜꯂꯦ ꯑꯗꯨꯝ꯫ ꯑꯉꯥꯡꯅꯤꯅ ꯀꯌꯥꯅꯤ ꯁꯤꯟꯅꯗꯣꯏꯅꯣ? ꯈꯔꯅꯤ ꯑꯗꯨꯝ ꯁꯤꯟꯅꯔꯒ ꯌꯥꯔꯦ꯫ ꯑꯗꯣ ꯍꯧꯖꯤꯛ ꯁꯟꯙꯥꯒꯤ ꯀꯔꯤꯒꯨꯝꯕ ꯑꯃ ꯆꯥꯅꯕ ꯇꯧꯔꯒꯦ꯫ ꯏꯃꯥꯏ ꯄꯦꯝꯃ, ꯍꯦꯟꯁꯝ꯫ ꯀꯔꯤ ꯍꯥꯏꯕ ꯄꯔꯨ? ꯀꯔꯤ ꯍꯥꯏꯅꯣ ꯄꯔꯨ? ꯍꯥ? ꯍꯦꯟꯁꯝ꯫ ꯑꯁꯤ ꯃꯌꯥꯝ ꯑꯁꯤꯒꯤ ꯀꯩꯅꯣꯁꯦ ꯌꯦꯡꯉꯨ꯫ ꯑꯁꯤ ꯀꯨꯔꯇꯥ ꯄꯦꯟ ꯁꯦꯠꯅꯦꯕ꯫ ꯑꯁꯤꯒ ꯗꯨꯄꯠꯇꯥ ꯆꯨꯔꯅꯤꯁꯨ ꯌꯥꯎꯔꯛꯑꯦꯕ꯫ ꯑꯁꯤ ꯑꯩ ꯏꯃꯥꯟꯅꯕꯤꯁꯤꯒꯤꯅꯤ꯫ ꯃꯣꯏ ꯃꯥ ꯐꯤꯁꯤꯗꯤ ꯑꯁꯥꯕ ꯐꯤꯅꯦꯕ꯫ ꯁꯤ ꯑꯁꯥꯕ ꯐꯤ ꯄꯣꯂꯤꯁꯇꯔꯗꯣ ꯑꯗꯨꯗꯨꯅꯦꯕ꯫ ꯑꯁꯤ ꯃꯥꯁꯦ ꯑꯣꯔꯗꯔ ꯇꯧꯔꯤꯅꯦ, 500ꯀ ꯀꯌꯥꯅꯣ ꯍꯥꯏ꯫ ꯑꯗꯣ ꯆꯨꯔꯅꯤꯗꯤ ꯌꯥꯝ ꯐꯩꯌꯦꯕ, ꯌꯥꯝꯅ ꯃꯣꯟ ꯃꯣꯟ ꯂꯥꯎꯔꯦ ꯆꯨꯔꯅꯤꯗꯤ꯫ ꯑꯗꯨꯒ ꯐꯤꯁꯤꯗꯤ ꯋꯤꯟꯇꯔ ꯅꯠꯇ꯭ꯔꯗꯤ ꯂꯤꯠꯄ ꯅꯨꯡꯉꯥꯏꯔꯣꯏ꯫ ꯃꯔꯥꯡ ꯊꯥꯗꯒꯗꯤ ꯏꯃꯥꯏ ꯄꯦꯝꯃ ꯁꯥꯕꯅ ꯂꯣꯏꯔꯅꯤ꯫ M size ꯂꯧꯗꯣꯔꯒ L size ꯂꯧꯁꯜꯂꯨꯗꯅ ꯆꯥꯎꯔꯦ ꯍꯥꯏꯅ ꯁꯤ ꯑꯃꯨꯛ ꯇꯥꯏꯁꯟꯕꯤꯌꯨ ꯍꯥꯏꯅ ꯄꯨ ꯂꯥꯛꯏꯕ꯫ ꯁꯤ ꯃꯈꯥꯗꯩꯁꯤꯅ ꯀꯩ ꯍꯥꯏꯅꯤ, ꯇ꯭ꯔꯥꯎꯖꯔ ꯍꯥꯏꯒꯗ꯭ꯔꯥ, ꯄ꯭ꯂꯥꯖꯣꯗꯤ ꯍꯥꯏꯕ ꯌꯥꯗꯦ, ꯇ꯭ꯔꯥꯎꯖꯔꯒꯨꯝꯕ꯫ ꯕꯣꯇꯝꯗ ꯋꯥꯔꯛ ꯇꯧꯔꯤꯁꯦ꯫ ꯑꯗꯩꯗꯤ ꯑꯩꯈꯣꯏ ꯁ꯭ꯂꯤꯞꯁꯤꯗꯁꯨ ꯑꯃꯨꯛ ꯋꯥꯔꯛ ꯇꯧꯏ꯫ ꯑꯁꯤ ꯀꯛꯊꯠꯇꯣꯏꯅꯦ꯫ ꯑꯁꯤ ꯀꯛꯊꯠꯂꯒ ꯇꯦꯜꯍꯟꯗꯣꯏꯕꯅꯦ꯫ ꯇꯦꯜꯍꯜꯂꯒ ꯑꯁꯤꯁꯦ ꯍꯥꯄꯛꯇꯣꯏꯕ ꯃꯄꯥꯟꯁꯤꯗ꯫ ꯆꯥꯎꯕꯅꯤꯅ ꯑꯗꯨꯝ ꯂꯥꯛꯑꯒ ꯀꯩꯅꯣ ꯇꯧꯅꯦꯕ꯫ ꯃꯥ ꯄꯤꯔꯝꯃꯤꯅꯤ ꯈꯔ ꯁꯦꯝꯕꯤꯌꯨ ꯍꯥꯏꯅ꯫ ꯑꯗꯣ ꯅꯍꯥꯟꯒꯤ ꯐꯨꯔꯤꯠꯇꯨꯗꯤ ꯃꯥ ꯆꯞ ꯆꯥꯔꯦ, ꯑꯗꯣ ꯁꯤꯝꯇꯒ ꯁꯦꯝꯕꯤꯌꯨ ꯍꯥꯏꯅ ꯄꯤꯔꯝꯃꯤꯅꯦꯕ꯫ ꯑꯗꯨꯒ ꯃꯥꯅ ꯑꯆꯥꯄꯣꯠ ꯑꯃꯈꯛꯀ ꯄꯤꯔꯝꯃꯤ ꯃꯌꯥꯝꯗ, ꯑꯗꯣ ꯌꯦꯡꯍꯟꯖꯔꯛꯀꯦ꯫ ꯁꯤ ꯃꯌꯥꯝꯁꯨ ꯆꯥꯟꯅꯕ꯭ꯔꯥ ꯍꯥꯏꯅ ꯑꯝꯇ ꯌꯦꯡꯕꯤꯌꯨ꯫ ꯑꯁꯤ ꯁꯦꯝꯕꯤꯕꯒ ꯅꯍꯥꯟꯒꯤ ꯀꯨꯔꯇꯥꯗꯨꯒꯅꯦ, ꯑꯗꯨꯒ ꯁꯦꯝꯕꯤꯕꯒꯤ, ꯇꯨꯕꯤꯕꯒꯤ ꯑꯁꯤꯒꯤ ꯃꯀꯦꯟꯁꯦ꯫ ꯃꯥ, ꯃꯀꯦꯟ ꯅꯠꯇꯦ ꯁꯤꯗꯤ꯫ ꯑꯁꯦ ꯑꯩ ꯃꯀꯦꯟ ꯑꯣꯏ ꯃꯥꯅ ꯈꯜꯂꯨꯔꯦ꯫ ꯑꯗꯣ ꯑꯩꯅꯅꯦ ꯑꯁꯤꯒꯤ ꯀꯩꯅꯣꯁꯦ, ꯑꯥꯂꯨ ꯇꯤꯛꯀꯤꯁꯦ ꯍꯥꯞꯄꯒ ꯑꯩꯅ ꯕꯔꯒꯔ ꯁꯦꯝꯒꯦ ꯇꯧꯕꯅꯦꯕ꯫ ꯑꯗꯨꯒꯤ ꯑꯩꯅ ꯕꯔꯒꯔꯒꯤ ꯕꯟꯗꯣ ꯂꯧꯒꯦ ꯇꯧꯕꯅꯦꯕ꯫ ꯑꯗꯣ ꯕꯔꯒꯔꯒꯤ ꯕꯟꯗꯣ ꯂꯩꯔꯝꯗ꯭ꯔꯦ꯫ ꯑꯗꯣ ꯑꯗꯨꯝ ꯑꯁꯤ ꯉꯁꯤꯗꯤ ꯑꯁꯨꯝ ꯆꯥꯔꯅꯤ꯫ ꯁꯤ ꯑꯃꯃꯝ ꯇꯦꯁ ꯇꯧꯅꯤ, ꯌꯦꯡꯉꯅꯤ꯫ ꯑꯗꯨꯒ ꯍꯌꯦꯡꯗꯤ, ꯍꯌꯦꯡꯒꯤ ꯕ꯭ꯔꯦꯛꯐꯥꯁꯇ ꯕꯔꯒꯔ ꯑꯣꯏꯅ ꯁꯦꯝꯃꯅꯤ꯫ ꯁꯤ ꯁꯟꯗꯥꯒꯤ ꯆꯥꯔꯅꯤ꯫ ꯁꯤ ꯃꯅꯨꯡꯁꯦ ꯌꯦꯡꯉꯣ, ꯑꯗꯨꯃꯥꯏꯅ ꯇꯤꯛꯀꯤ ꯑꯣꯏꯅ ꯌꯥꯎꯔꯦ ꯌꯦꯡꯉꯣ꯫ ꯄꯤꯁ ꯀꯌꯥꯅꯣꯗꯤ ꯈꯪꯗꯦ, ꯁꯤꯗ ꯏꯔꯝꯒꯅꯤ ꯄꯤꯁꯁꯦ꯫ ꯑꯁꯤ ꯄꯤꯁ ꯀꯌꯥꯅꯣꯗꯤ ꯏꯗ꯭ꯔꯦꯕꯀꯣ꯫ ꯑꯁꯤ 400 ꯒ꯭ꯔꯥꯝꯅꯤ꯫ ꯅꯦꯠ ꯋꯦꯠ 400 ꯒ꯭ꯔꯥꯝ ꯏꯌꯦꯕ꯫ ꯑꯗꯨꯒꯅꯦ, ꯃꯥꯒꯤ MRP ꯊꯥꯔꯤꯁꯦ 140ꯅꯤ꯫ ꯑꯗꯣ ꯄꯤꯔꯛꯄꯗꯤ ꯑꯗꯨꯝ 105ꯇ, 105ꯇ ꯐꯪꯉꯦꯅ ꯍꯥꯏꯌꯦꯕ꯫ ꯑꯗꯣ ꯃꯥ ꯄꯩꯁꯥ ꯂꯧ ꯍꯥꯏꯕ ꯁꯨꯡꯌꯥ ꯌꯥꯗ꯭ꯔꯦ ꯑꯩꯅ ꯄꯤꯁꯟꯕ꯫ ꯃꯥꯅ ꯀꯨꯔꯇꯥ ꯇꯨꯕꯤꯕꯒꯤꯅꯦ, ꯑꯗꯩꯗꯤ ꯃꯥꯏ ꯍꯧꯖꯤꯛꯀꯤ ꯐꯨꯔꯤꯠꯁꯤꯁꯨ ꯁꯦꯝꯗꯣꯛ ꯁꯦꯝꯖꯤꯟ ꯇꯧꯕꯒꯤꯅꯦ꯫ ꯑꯗꯨꯝ ꯄꯤꯖꯩ꯫ ꯑꯩꯅ ꯄꯩꯁꯥ ꯅꯝꯊꯅ ꯄꯤꯕ ꯌꯥꯗ꯭ꯔꯦ꯫ ꯃꯥ ꯑꯗꯨꯝ ꯋꯥꯔꯤ ꯑꯃꯈꯛꯀꯁꯨ ꯂꯩꯌꯦꯕ꯫ ꯑꯁꯦ ꯃꯥꯒꯤ, ꯃꯥꯏ ꯅꯍꯥꯟ 11,500, 12ꯃꯨꯛ ꯑꯗꯨꯝ ꯃꯥꯡꯈꯤꯕꯅꯦ꯫ ꯑꯗꯣ ꯃꯥꯗꯤ ꯃꯥꯡꯉꯦꯅ ꯑꯗꯨꯝ ꯂꯩꯔꯦ꯫ ꯑꯗꯣ ꯑꯩ ꯁꯦꯇꯔꯗꯦ ꯅꯨꯡꯊꯤꯟꯗꯒꯤ ꯃꯥꯒꯤ 12,500 ꯂꯨꯄꯥ ꯃꯥꯡꯈꯤꯕꯅꯦ꯫ ꯑꯗꯨ ꯂꯨꯄꯥꯗꯣ ꯃꯥꯡꯈ꯭ꯔ ꯃꯥꯅ ꯋꯦꯅꯁꯗꯦꯗ ꯑꯩꯉꯣꯟꯗ ꯂꯥꯛꯑꯒ ꯍꯥꯏꯕꯅꯦꯕ꯫ ꯑꯩꯈꯣꯏ ꯃꯄꯥꯅꯕꯨꯗꯤ ꯑꯩꯉꯣꯟꯗꯕꯨꯗꯤ ꯃꯃꯥꯡꯗ ꯍꯥꯏꯔꯛꯑꯕ, ꯃꯥꯒꯤ ꯅꯨꯄꯥꯗꯨꯅ ꯍꯥꯏꯅꯅꯦ꯫ ꯑꯗꯨꯒ ꯑꯩꯉꯣꯟꯗ ꯑꯃꯨꯛ ꯋꯦꯅꯁꯗꯦ ꯂꯥꯛꯑꯒ ꯍꯥꯏꯌꯦꯕ ꯑꯌꯨꯛꯇ, ꯑꯩꯅ ꯍꯣꯔꯦꯟ ꯁꯟꯗꯥꯗ ꯂꯥꯛꯀꯦ, ꯃꯥ ꯑꯉꯥꯡ ꯑꯝꯗ ꯆꯤꯡꯅꯕ ꯑꯃ ꯂꯩꯕ, ꯑꯗꯨ ꯑꯉꯥꯡꯗꯨꯒꯗꯅꯦ ꯑꯩꯈꯣꯏꯕꯥꯅꯤ ꯆꯠꯂꯒꯅꯦ ꯑꯉꯥꯡꯗꯨꯒꯗ ꯕꯨꯖꯥꯏꯔꯦꯕ ꯐꯖꯅꯅꯦ꯫ ꯑꯗꯣ ꯃꯥꯁꯨ ꯂꯩꯇꯦ ꯂꯩꯇꯦꯗꯤ ꯍꯥꯏꯕ ꯌꯥꯕ ꯑꯗꯨꯝ ꯍꯥꯏꯌꯦꯕ꯫ ꯑꯗꯨ ꯍꯥꯏꯔꯒꯅꯦ ꯑꯩꯅ ꯊꯦꯝꯅ ꯅꯧꯅ ꯍꯥꯏꯔꯦꯕ꯫ ꯑꯗꯣ ꯃꯥꯁꯨ, ꯑꯩ ꯏꯃꯥꯟꯅꯕꯤꯁꯨ ꯃꯥꯗꯤ ꯁꯥꯎꯅꯤꯡꯉꯛꯇꯅ ꯃꯥꯗꯤ ꯄꯨꯂꯤꯁꯇꯒ ꯄꯤꯅꯤ ꯈꯣꯠꯅꯦꯅ ꯃꯥꯗꯤ ꯇꯧꯕ꯫ ꯑꯉꯥꯡꯗꯨꯗꯇꯅ ꯍꯥꯟꯅ ꯍꯥꯏꯕꯅꯦ, ꯃꯃꯥ ꯃꯄꯥꯗ ꯍꯥꯏꯗꯦꯕ꯫ ꯑꯗꯣ ꯑꯉꯥꯡꯗꯨꯅ ꯆꯪꯉꯒ ꯃꯥꯗꯤ ꯄꯩꯁꯥꯗꯣ ꯂꯧꯊꯣꯔꯛꯇꯣꯏ ꯇꯧꯕꯗꯣ ꯃꯃꯥ ꯃꯄꯥꯗꯣ ꯂꯩꯔꯤꯕꯅꯦ, ꯃꯥ ꯄꯩꯁꯥꯁꯦ ꯄꯨꯊꯣꯔꯛꯄ ꯉꯝꯗ꯭ꯔꯦꯕ꯫ ꯑꯗꯣ ꯃꯃꯥ ꯃꯄꯥꯗꯨꯅ ꯍꯪꯖꯥꯅꯤ, "ꯑꯟꯇꯤ ꯑꯅꯤꯁꯤꯅ ꯀꯔꯤ ꯍꯥꯏꯅꯣ?" ꯍꯥꯏꯅꯅꯦ, ꯑꯩꯈꯣꯏ ꯁꯣꯅꯨꯒꯤ ꯂꯦꯡꯒꯥꯅꯦꯕ꯫ "ꯑꯟꯇꯤ ꯑꯅꯤꯁꯦ ꯀꯔꯤ ꯍꯥꯏꯅꯣ?" ꯍꯥꯏꯅ ꯍꯥꯏꯕꯗꯨꯗ ꯃꯥꯗꯤ ꯃꯉꯣꯟꯗ ꯄꯩꯁꯥ ꯄꯤꯌꯨ ꯍꯥꯏꯅ ꯍꯥꯏ, ꯑꯗꯨ ꯑꯗꯨ ꯍꯥꯏꯌꯦꯅ ꯃꯥ ꯑꯗꯨꯝ ꯍꯥꯏꯔꯦ꯫ ꯃꯗꯨ ꯃꯃꯥꯗꯣ ꯁꯥꯎꯒꯠꯂꯛꯑꯦꯕ, ꯑꯩꯈꯣꯏꯗ ꯁꯥꯎꯒꯠꯂꯛꯏꯕꯅꯦ꯫ "ꯃꯤ ꯃꯌꯨꯝꯗ ꯆꯠꯂꯒ ꯄꯩꯁꯥꯕꯨ ꯂꯧꯅꯕ꯭ꯔꯣ ꯈꯣꯠꯅꯕ꯭ꯔꯣ?" ꯍꯥꯏꯅ ꯁꯨꯝ ꯍꯥꯏꯌꯦꯕ꯫ ꯑꯗꯩ ꯑꯩꯅ ꯅꯨꯄꯤ ꯃꯆꯥꯗꯣ ꯑꯗꯨꯝ ꯄꯨꯊꯣꯛꯑꯒꯗꯤ ꯁꯨꯝ ꯃꯣꯏꯊꯦꯝ ꯇꯧꯗꯅ ꯂꯩꯔꯕ ꯀꯣꯟꯅꯪꯗꯅꯦ꯫ ꯑꯩꯅ ꯍꯥꯏꯕ, "ꯅꯪꯅꯦ ꯁꯨꯃꯥꯏꯅ ꯇꯧꯔꯗꯤ, ꯌꯦꯡꯉꯨ, ꯑꯐꯕ ꯑꯣꯏꯔꯣꯏ ꯈꯣꯠꯂꯣꯏ, ꯁꯨꯝ ꯑꯟꯇꯤ ꯍꯣꯏꯒꯤ ꯌꯥꯝ ꯅꯨꯡꯉꯥꯏꯇꯦ, ꯌꯦꯡꯉꯣ, ꯑꯗꯨ ꯍꯥꯏꯅ ꯁꯨꯝ ꯐꯖꯅ ꯍꯥꯏꯕꯗꯒꯤꯗꯤꯅꯦ, ꯃꯥꯁꯦ ꯃꯉꯣꯟꯗ ꯂꯩꯌꯦꯅ ꯍꯥꯏꯗꯣꯔꯛꯑꯦꯕ꯫ ꯃꯃꯥ ꯃꯄꯥ ꯇꯨꯃꯤꯟꯅ ꯂꯣꯠꯅ ꯃꯉꯣꯟꯗ ꯂꯩꯌꯦꯅ ꯍꯥꯏꯗꯣꯔꯛꯑꯦꯕ꯫ ꯍꯥꯏꯗꯣꯔꯒ ꯑꯩꯅ, "ꯀꯥꯏꯗ ꯂꯩꯅꯣ ꯑꯗꯨꯏꯗꯤ ꯍꯥꯏꯔꯛꯑꯣꯁꯦ, ꯀꯥꯏꯗꯅꯣꯅꯦ, ꯀꯥꯏꯗꯅꯣ?" ꯍꯥꯏ ꯀꯣꯟꯁꯤꯟꯅꯒ ꯄꯨꯁꯜꯂꯦ ꯃꯥꯏ ꯃꯌꯨꯝꯗ꯫ ꯑꯗꯣ ꯃꯃꯥ ꯃꯄꯥꯗꯨꯗꯤ ꯈꯔ ꯅꯨꯡꯉꯥꯏꯇꯦꯕ, ꯃꯄꯥꯗꯨꯕꯨꯗꯤ ꯀꯩꯝ ꯈꯟꯗꯦꯕ, ꯃꯃꯥꯗꯣ ꯈꯔ ꯅꯨꯡꯉꯥꯏꯇꯦꯕ꯫ ꯑꯗꯣ ꯃꯥꯅꯅꯦ, ꯃꯣꯏꯗꯤ ꯁꯨꯝ ꯃꯈꯥꯗ ꯊꯥꯔꯒ ꯇꯨꯝꯕ ꯑꯣꯏ ꯃꯥꯜꯂꯦꯕ꯫ ꯑꯗꯣ ꯑꯩꯈꯣꯏꯒꯤ ꯑꯐꯪꯕ ꯇ꯭ꯔꯪꯛ ꯃꯆꯥꯁꯦ, ꯑꯁꯤ ꯇ꯭ꯔꯪꯛꯁꯤꯒꯤ ꯃꯊꯛꯇ ꯐꯤ ꯃꯌꯥꯝ ꯑꯃ ꯂꯣꯟꯁꯤꯟꯅ ꯂꯩꯕ꯫ ꯑꯗꯨ ꯐꯤ ꯃꯌꯥꯝꯗꯣ ꯂꯣꯟꯁꯤꯟ ꯂꯣꯟꯁꯤꯟꯅ ꯂꯩꯕꯗꯨꯒꯤ ꯃꯈꯥꯗꯨꯗ ꯇ꯭ꯔꯪꯛꯇꯨꯒꯤ ꯃꯅꯨꯡꯗ ꯃꯥꯗꯤ ꯃꯌꯥꯝꯕꯒꯤ ꯃꯦꯇ꯭ꯔꯤꯛ ꯊꯥꯈꯤꯕꯒꯤ, ꯅꯨꯄꯤ ꯃꯆꯤꯟ ꯃꯅꯥꯎ ꯑꯅꯤꯅꯦꯕ꯫ ꯑꯃꯅ ꯀꯩꯅꯣ, ꯃꯌꯥꯝꯕꯗꯨꯅ ꯃꯦꯇ꯭ꯔꯤꯛ ꯊꯥꯔꯤꯕ, ꯃꯥꯁꯦ ꯀ꯭ꯂꯥꯁ 6 ꯑꯣꯏ ꯃꯥꯜꯂꯦꯕ꯫ ꯑꯗꯣ ꯃꯌꯥꯝꯕꯒꯤ ꯃꯦꯇ꯭ꯔꯤꯛ ꯊꯥꯕꯒꯤ ꯐꯥꯏꯜ ꯃꯅꯨꯡꯗꯨꯗ ꯌꯥꯎꯅ ꯂꯩꯔꯝꯃꯦ꯫ ꯑꯗꯨꯗꯩꯗꯤ ꯃꯄꯥꯗꯨꯁꯨ ꯆꯪꯉꯛꯑꯦꯕ꯫ ꯑꯗꯣ ꯃꯆꯥꯅꯨꯄꯤꯗꯨꯅ ꯂꯧꯕꯗꯣ ꯎꯔꯕꯅꯤꯅ ꯃꯄꯥꯗꯣ ꯏꯀꯥꯏꯃꯟꯗꯅ ꯃꯆꯥꯅꯨꯄꯤꯗꯣ ꯆꯤꯡꯊꯣꯛꯑꯒ, ꯍꯥꯏꯗꯤ ꯁꯦꯟꯗꯜꯂꯒ ꯐꯨꯗꯅꯒ ꯇꯧꯈꯔꯦ꯫ ꯑꯗꯣ ꯑꯩꯈꯣꯏꯅꯁꯨ ꯈꯥꯝꯕꯤꯔꯦꯕ, ꯑꯉꯥꯡꯅꯤꯅ ꯈꯪꯗꯅ ꯇꯧꯏꯅꯤ ꯈꯣꯠꯂꯤꯅꯤ, ꯑꯩꯈꯣꯏꯅ ꯍꯦꯟꯅ ꯈꯥꯝꯗꯣꯛꯄꯤꯔꯦꯕ꯫ ꯑꯗꯨꯒ ꯄꯩꯁꯥꯁꯦ ꯃꯥꯅ 1000ꯃꯨꯛꯇꯤ ꯆꯥꯊꯣꯛꯑꯝꯃꯦꯕ ꯑꯉꯥꯡꯁꯤꯅ꯫ ꯃꯟꯗꯦꯒ ꯇꯨꯋꯦꯁꯗꯦ ꯑꯅꯤꯁꯤꯒꯗ ꯃꯥꯅ 1000ꯃꯨꯛ ꯆꯥꯊꯣꯛꯑꯝꯃꯦꯕ꯫ ꯑꯗꯣ ꯄꯩꯁꯥꯗꯤ ꯂꯩꯔꯝꯃꯤꯁꯦ 10,500 ꯂꯩꯔꯝꯃꯦꯕ꯫ ꯑꯗꯨ ꯄꯩꯁꯥꯗꯣ, ꯑꯗꯨ ꯐꯪꯕꯒꯤ ꯑꯗꯨꯝ ꯏꯃꯥꯟꯅꯕꯤꯗꯨꯅ ꯍꯥꯏꯕ, "ꯅꯪ ꯌꯥꯎꯕꯒꯤ ꯐꯪꯉꯤꯅꯤꯀꯣ ꯑꯩ ꯄꯩꯁꯥꯁꯦ", ꯑꯗꯨꯅꯦ ꯑꯗꯨꯅꯦ ꯑꯗꯨꯝ ꯅꯨꯡꯉꯥꯏꯕꯗꯣ꯫ ꯑꯗꯨꯒꯤꯁꯨꯅꯦ ꯍꯥꯏꯅ ꯃꯥꯅ ꯄꯤꯖꯔꯛꯄꯅꯦꯕ ꯑꯁꯤꯁꯦꯅꯦ꯫ ꯐꯤ ꯇꯨꯕꯇꯁꯨ ꯅꯠꯇꯅ ꯑꯗꯨꯒꯤꯁꯨ ꯑꯁꯨꯝꯁꯦ ꯆꯥꯎ ꯍꯥꯏꯅ ꯑꯩꯉꯣꯟꯗ ꯄꯤꯔꯛꯏꯅꯦꯕꯅꯦ꯫ ꯑꯗꯨꯅ ꯄꯩꯁꯥꯗꯣ ꯂꯧꯕ ꯌꯥꯗ꯭ꯔꯦꯕ꯫ ꯄꯤꯖꯔꯝꯃꯦ ꯃꯥꯅ, "ꯄꯩꯁꯥ ꯄꯤꯔꯗꯤ ꯀꯧꯅꯔꯣꯏ ꯈꯣꯠꯂꯔꯣꯏ" ꯍꯥꯏꯌꯦ꯫ ꯑꯗꯨꯗꯤ ꯑꯁꯨꯝ ꯂꯧꯍꯧꯔꯦ꯫ ꯑꯗꯣ ꯁꯤ ꯄꯤꯁ ꯀꯌꯥꯅꯣꯗꯤ ꯈꯪꯗꯦ, ꯂꯣꯏꯅ ꯆꯥꯕ ꯉꯝꯃꯣꯏꯗꯕꯅꯤꯅꯅꯦ, ꯑꯗꯨꯝ ꯑꯃꯨꯛ ꯐ꯭ꯔꯤꯖꯔꯗ ꯍꯥꯞꯆꯤꯜꯂ ꯊꯝꯃꯅꯦꯕ꯫ ꯑꯀꯥꯏꯕꯁꯨ ꯌꯥꯎꯔꯦ ꯁꯤꯗꯤ꯫ ꯇꯦꯟꯈ ꯑꯣꯏ ꯃꯥꯜꯂꯦ꯫ ꯑꯁꯤ ꯃꯅꯝ ꯀꯩꯅꯣꯝ ꯅꯝꯕ ꯑꯗꯨꯃꯥꯏꯅ ꯇꯧꯋꯤ꯫ ꯑꯩꯈꯣꯏꯒꯤ ꯒꯥꯔꯂꯤꯛ ꯃꯅꯝ ꯅꯝꯃꯦ ꯈꯔ ꯈꯔ꯫ ꯑꯁꯤ ꯏꯟꯒ꯭ꯔꯤꯗꯤꯌꯦꯟꯁꯁꯦ ꯁꯤꯗ ꯂꯩꯔꯦ꯫ ꯄꯣꯇꯦꯇꯣ 82.9% ꯂꯩꯔꯦ, ꯁ꯭ꯄꯥꯏꯁꯦꯁ ꯑꯦꯟ ꯐ꯭ꯂꯣꯔꯒꯁꯨ ꯌꯥꯎꯔꯦ꯫ ꯑꯗꯣ ꯒꯥꯔꯂꯤꯛꯀꯤ ꯃꯅꯝꯁꯤꯗꯤ ꯌꯥꯝꯅ ꯀꯜꯂꯦ꯫ ꯑꯗꯣ ꯑꯩ ꯑꯃꯃꯝꯇ ꯊꯥꯗꯅ ꯌꯦꯡꯉꯒꯦ꯫ ꯑꯩꯗꯤ ꯃꯀꯦꯟꯗꯣ ꯑꯣꯏ ꯃꯥꯜꯂꯦꯅ ꯈꯜꯂꯨꯕꯅꯦꯕ, ꯃꯀꯦꯟ ꯅꯠꯂꯝꯗ꯭ꯔꯦ꯫ ꯂꯣꯏꯔꯦ ꯃꯌꯥꯝ, ꯑꯩꯈꯣꯏꯒꯤ ꯁꯟꯗꯥꯒꯤꯁꯦ꯫ ꯁꯤꯗꯅ ꯑꯩꯒꯤ ꯆꯥ ꯂꯩꯔꯦ꯫ ꯑꯁꯤ ꯐꯤꯡꯒꯔ ꯄꯄꯔꯁꯤꯁꯨ ꯈꯔ ꯍꯧꯔꯦ꯫ ꯀꯃꯥꯏꯅ ꯆꯥꯅꯤ ꯆꯠꯊꯣ꯫ ꯗꯥꯏ꯫ ꯗꯥꯏ꯫ ꯃꯃꯤ, ꯃꯃꯤ, ꯗꯥꯏ꯫ ꯆꯥ, ꯆꯥ, ꯆꯥ꯫ ꯐꯤꯡꯒꯔ ꯄꯄꯔꯁꯨ ꯈꯔ ꯌꯥꯎꯔꯦ꯫ ꯍꯥꯎꯕ꯭ꯔꯣ ꯄꯔꯨ? ꯃꯅꯨꯡꯗ ꯆꯅꯝ ꯃꯇꯨꯝ ꯃꯇꯨꯝ ꯌꯥꯎꯕ ꯑꯗꯨꯃꯥꯏꯅ ꯇꯧꯋꯤ꯫ ꯑꯩꯈꯣꯏ ꯆꯅꯝ ꯆꯥꯗꯕ ꯃꯤꯒꯤꯗꯤ ꯀꯩꯅꯣ ꯇꯧꯅꯦꯕ, ꯍꯩꯅꯗꯕꯁꯨ ꯌꯥꯏ꯫ ꯃꯅꯝꯗꯤ ꯈꯔꯗꯤ ꯀꯜꯂꯦ ꯆꯅꯝ꯫ ꯁꯣꯁꯀ ꯆꯥꯔꯁꯨ ꯍꯥꯎꯅꯤ꯫ ꯍꯥꯎꯗꯤ ꯍꯥꯎꯋꯦ꯫ ꯑꯩ ꯆꯥꯔꯁꯨ ꯍꯥꯎꯔꯦ ꯐꯖꯅ꯫ ꯃꯌꯥꯝ, ꯑꯗꯣ ꯉꯁꯤꯒꯤꯗꯤ ꯚꯤꯗꯤꯑꯣꯁꯦ ꯑꯗꯨꯝ ꯁ꯭ꯋꯥꯏꯁꯤꯗ ꯂꯣꯏꯁꯤꯟꯖꯔꯒꯦ꯫ ꯑꯩꯅ ꯆꯥ ꯊꯛꯑꯅꯤ, ꯑꯁꯤ ꯂꯣꯏꯕꯒ ꯏꯆꯥ ꯅꯤꯄꯥꯁꯤꯡꯁꯦ ꯂꯥꯏꯔꯤꯛ ꯑꯃꯨꯛ ꯌꯦꯡꯍꯜꯂꯅꯦꯕ, ꯑꯗꯨꯒ ꯆꯥꯛ ꯑꯃꯨꯛ ꯊꯣꯡꯉꯒ ꯇꯨꯝꯃꯅꯤ꯫ ꯑꯗꯣ ꯒꯨꯗ ꯅꯥꯏꯠ ꯃꯌꯥꯝꯁꯨ꯫ ꯕꯥꯏ꯫ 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 ꯃꯊꯪꯒꯤ ꯚꯤꯗꯤꯑꯣꯗ ꯑꯃꯨꯛ ꯐꯪꯅꯔꯁꯤꯀꯣ ꯃꯌꯥꯝ꯫ ꯑꯗꯣ ꯑꯩꯒꯤ ꯚꯤꯗꯤꯑꯣꯁꯦ ꯅꯨꯡꯉꯥꯏꯕꯤꯔꯒꯗꯤ ꯂꯥꯏꯛ, ꯁꯕꯁꯀ꯭ꯔꯥꯏꯕ ꯇꯧꯕꯤꯔꯝꯃꯨ꯫